ꯆꯟꯗ꯭ꯔꯕꯇꯤ ꯃꯆꯥ ꯅꯤꯡꯉꯣꯜ ꯑꯃꯠꯇ ꯌꯥꯎꯖꯗꯦ ꯅꯨꯄꯥ ꯑꯃꯠꯇ ꯌꯥꯎꯖꯕꯁꯦ ꯆꯥꯎꯅ ꯇꯧꯗꯨꯅ ꯍꯣꯡꯒꯦ ꯈꯟꯖꯔꯝꯃꯤ ꯑꯗꯨꯕꯨ ꯃꯆꯥꯅꯨꯄꯥꯅ ꯃꯥꯒꯤ ꯅꯨꯡꯁꯤꯖꯕꯗꯣ ꯆꯦꯟꯁꯤꯟꯗꯨꯅ ꯄꯣꯔꯛꯄꯗꯒꯤ ꯆꯟꯗ꯭ꯔꯕꯇꯤꯅ ꯅꯤꯡꯖꯔꯝꯕ ꯑꯗꯣ ꯃꯪꯂꯥꯟ ꯑꯣꯏꯗꯨꯅ ꯂꯩꯍꯧꯔꯤ ꯆꯟꯗ꯭ꯔꯕꯇꯤ ꯃꯆꯥꯅꯨꯄꯥꯅ ꯄꯣꯔꯛꯂꯤꯕ ꯅꯨꯄꯤ ꯃꯆꯥꯁꯦ ꯀꯨꯆꯨ ꯈꯔ ꯃꯨꯏ ꯃꯤꯌꯥꯝꯒ ꯏꯃꯥꯟ ꯃꯥꯟꯅꯗꯦ ꯍꯥꯏꯕꯒꯤ ꯅꯨꯡꯉꯥꯏꯇꯕ ꯑꯃꯗꯤ ꯂꯩꯔꯝꯃꯤ ꯕꯦꯃꯥ ꯅꯪꯕꯨ ꯅꯃꯥꯏ ꯀꯥꯗꯣ ꯃꯣꯏꯒꯤ ꯐꯦꯔꯥ ꯂꯥꯞꯂꯤꯒ ꯍꯥꯏꯗꯣ ꯇꯩꯗ꯭ꯔꯕꯣ ꯅꯪꯕꯨ इमक मक्सल्लेने मंगानसे इथोक थोक्तरेने इमा आई तैबे याबा क्रीम पुनमक तैदुना येंगबनी आईगी इमाइसे ngau हाइबा सुnya यादे इमा अदु ओइरदी मोइगी फाउंडेशन हाइरा कैनो लेखोम तैबा तौना ममाइदा तैसनबदो अदु तैरगा येंगुदना तौरबनी इमा अदुसु करीम कानादे आईगी इमाइसिदा ममांग मपोक्ता आइसे करी पाप तौरबा खंदे ईश्वरसिना असुम हाइना आइबु सेंबिरेइसे हे बेमा मधु ओइरदी इमा हिदाक अमा हाइगे मसी तैबगा नंग लसिंग तौना पुंगौ ngौथोरक्तरोमी करी हिदाक नोने इमा से असी अखोइगी बोरा का हौनबा बेसोंदुनी असी होरेन नुमिदांग तुममदाइदा इसिंग खरा हैजलगा तोटलगा तैरु हयेंग यौबदा नंग ngौना लेरमद्रोबनी अनिता मनेम्बोकना हाइबा मतुंग इन्ना बेसोन अदो ममाइदा तैसलगा तुम्मे मथंग नुमित हौगटपदा अनितागी ममाई अदो करीम अहोंगबा लेतना हानगी कुचूदा अदुम लेरंबदो उबदा मनेम्बोकसु यावना ngaktuना येंगलम्मी मतांग अदुदा चंद्रबतीगी मचे अमा मखोइदा कोइरकलम्मी चंद्रबती नंग नचानुपादुबु ममित का पांद्रबन हे असुक मुबा नुपीसिबु पुदुना लाकेसिबु येंगबदा उद्रेमी नंगबु खंगदे इचे थमोइनबु खोइदारदी सकमाई कुचू कुमेन येंगनदे हाइबदुनी इचानुपाना थमोइ सेंगना पामजरुबनीना करी तौनी आइसु करीनो ने चंद्रबती असुकिया मुबदी अखोइदा कोन फाव अमत्ता लेते हाइबा नंगबु इबेमा नंग नुमिदांगददी थोकनुको नंगी कादा अदुम लेरु नत्रदी मीना थीबा फंगनरोइ को इबेमा अदुगा अयुक नुंथिंदसु सोइदना का मपान का थोकलकनुको कईनो हाइदी मपानदा अखोई अंगांसिंग याम सानै नंग उरुरगा अमुक खंगदना मिहुन ताहुन का पाइखिनिको अहल अदो असि हाइरमलगा हनखरे अदुबु चंद्रबतीदी इकाइबगा साउनिंगबगना मई हौदुना लेहौरे इमा आई थबक कारुखिगे अदो होरेन संदावाइरमदा सोस्ती अमा चटकदबा लेको नोइ लोइसंदुना लेरमु इबुंगो आई इमौ सक फजबिसे पुदुना मपानदगा चटपा ngamjaroy कयारक चोप खोहाइनो आइबु नबानी हेक चलुचो कईनो इमा मिल्लुना तिनरकपा इमानबनी इमा पोरो हाइना नहानदे कन्ना हाइरेमी इमा चत्तबा सुंया यारोइको चंद्रबती मिया ममांगदा ममौसे उरगा अमुक माबु लग्नबिदनी हाइना खनबदा चटनिंगलमदे अदुबु मचानुपाना तकमनबदगी ममौ अदो पुदुना चटपा तारमी हैमा इचे नंगसु लाइरो कईनो ने चंद्रबती आई याउद्रदी सोस्ती से कदाई ओइदोरिगे हैमा नंग नमौ नुपीसिसु परेइरो अइना ने माय मसक से उबगा पगनोक तेहे नोकनिंगबा है चंद्रबती नंग नमौ से खरा पानौ सोस्तीनीना अंगांग सिंगना जुबीनी हाइना मुनाबदा अमंबा सिगा उदना मया का पैसलुदना थिदोक पिरमगनी चंद्रबती लेकाई मचे अदुना हाइरिबा वादो ताबदा मई हौना साउरम्मी अदुबु खुमुरदी मागा खनब तारनी हाइदुना तुमिन लेरम्मी चंद्रबती से आइगी इमौनी खंगनौसे माना का नोंग फादोक थोंगानदगा थोपसे लेकाई मी सिंगसिना अखोई साइदा था थोए का हाइना हाइनरी मिन हे इचे होइदी लाइबक फबनिना नमौ मसक फजबा फंगीदो अखोइदी करी लाइबक नो खंगद्रे हे ngaikon हे चंद्रबती चालुक थानरमानेन हे ताथो उरसिला ओ आई चाकलांबदा लोइरबनी इचे लांबा बुदी आइसु लांबदा लोइरबनी अदो मी लोइना फमना खरमाने मथंगीदा चारसी इचे अनिता मनेम्बोकना चाकलामे हाइबदो ताबदा चेंदुना चालुक अमा पुरकलगा मनेम्बोकता पिरम्मी इमा चाकलामे हाइदो चाक से चाथोरो लाओ इमा हैमा चंद्रबती नंग नमौ नुपी अमुबी से नंगिनी हाइना चाकसु पुरइनी हे आइसु इमौ नुपीदा आइगी चाक पुरा उ हाइरुखिगे
ꯃꯥꯂꯇꯤꯅ ꯃꯃꯧ ꯅꯨꯄꯤꯗ ꯃꯥꯒꯤ ꯆꯥꯛ ꯄꯨꯔꯛꯎ ꯍꯥꯏꯅ ꯍꯥꯏꯒꯦ ꯇꯧꯕꯗ ꯃꯃꯧ ꯅꯨꯄꯤ ꯑꯗꯣ ꯀꯨꯅꯥ ꯑꯃꯗ ꯐꯝꯗꯨꯅ ꯆꯥꯅ ꯂꯩꯔꯝꯃꯤ꯫ ꯍꯩ ꯊꯥꯖ ꯏꯃꯥꯒꯤ ꯆꯥꯛ ꯆꯥꯂꯨꯛ ꯑꯃꯇ ꯄꯣꯔꯧꯅꯦ ꯑꯩꯕꯨ ꯆꯥꯛ ꯂꯥꯝꯕꯗ ꯂꯣꯏꯔꯦꯅꯦ ꯅꯨꯡꯉꯥꯏꯔꯦꯍꯦ ꯑꯩ ꯐꯥꯎ ꯆꯥꯛ ꯂꯥꯝꯕꯅ ꯄꯨꯛ ꯄꯥꯏꯔꯁꯤꯗ ꯅꯪꯒꯤ ꯆꯥꯛ ꯄꯣꯔꯛꯇꯅ ꯂꯩꯇꯥꯔꯤꯅꯦ ꯑꯩ ꯑꯗꯨꯒꯤ ꯌꯥꯝ ꯂꯥꯝꯃꯗꯤ ꯃꯤꯅ ꯆꯪꯅꯕ ꯃꯇꯝꯗꯨꯗ ꯆꯪꯕ ꯌꯥꯗ꯭ꯔꯣ ꯑꯗꯨꯗꯤ ꯅꯠꯇꯗꯅ ꯒꯞ ꯈꯤꯟꯗꯅ ꯂꯩꯅꯤ ꯂꯩꯈꯣꯗꯅ ꯑꯇꯩꯒ ꯏꯆꯦ ꯅꯪꯒꯤ ꯊꯥꯖꯁꯦ ꯊꯥꯁꯤ ꯅꯛꯁꯜꯂꯛꯂꯃꯥꯅꯤꯅꯦ ꯃꯉꯥꯟ ꯏꯊꯣꯛ ꯊꯣꯛꯂꯛꯇ꯭ꯔꯦꯅꯦ ꯑꯩꯈꯣꯏ ꯏꯃꯧꯁꯤꯗꯤ ꯃꯨꯖꯔꯁꯨ ꯍꯧꯅ ꯂꯝꯆꯠ ꯈꯪꯉꯤ ꯃꯥꯅ ꯆꯥꯗ꯭ꯔꯤꯉꯩꯗ ꯃꯅꯦꯝ ꯑꯩꯉꯣꯟꯗ ꯍꯥꯟꯅ ꯄꯣꯔꯛꯂꯒ ꯄꯤꯔꯔꯤꯁꯤꯅꯤ꯫ ꯃꯥꯂꯇꯤ ꯃꯃꯧ ꯃꯁꯛ ꯐꯖꯩ ꯍꯥꯏꯅ ꯄꯣꯡꯊꯣꯛꯆꯔꯝꯕꯗꯣ ꯀꯂꯤꯖꯨꯛꯇ ꯈꯨꯗꯩ ꯀꯪꯕ ꯅꯪꯗꯦ ꯍꯥꯏꯕꯗꯨꯒ ꯆꯞ ꯃꯥꯟꯅꯈꯤ꯫ ꯆꯟꯗ꯭ꯔꯕꯇꯤꯗꯤ ꯑꯁꯤ ꯍꯥꯏꯔꯝꯂꯒ ꯃꯌꯨꯝꯗ ꯍꯟꯈ꯭ꯔꯦ꯫ ꯌꯨꯝ ꯌꯧꯔꯕ ꯃꯇꯨꯡꯗ ꯃꯆꯦ ꯃꯥꯂꯇꯤꯒꯤ ꯃꯃꯧ ꯑꯗꯨꯗꯩ ꯃꯥꯒꯤ ꯃꯃꯧꯁꯤꯅ ꯍꯧꯅ ꯂꯝꯆꯠ ꯈꯪꯉꯤ ꯍꯥꯏꯅ ꯃꯇꯣꯝꯇ ꯈꯜꯂꯒ ꯍꯔꯥꯎꯖꯔꯝꯃꯤ꯫ ꯃꯇꯥꯡ ꯑꯗꯨꯗ ꯃꯆꯥꯅꯨꯄꯤꯅ ꯐꯣꯟ ꯇꯧꯔꯛꯂꯝꯃꯤ꯫ ꯏꯅꯝꯃ ꯅꯪ ꯂꯥꯛꯇꯕꯁꯨ ꯀꯨꯏꯔꯦ ꯌꯨꯝ ꯑꯅꯧꯕꯁꯦ ꯁꯪꯀꯥꯕꯗꯩ ꯑꯃꯨꯛ ꯐꯥꯎꯁꯨ ꯂꯥꯛꯇ꯭ꯔꯤ ꯍꯌꯦꯡꯁꯦ ꯅꯃꯧ ꯅꯨꯄꯤꯗ ꯄꯨꯔꯒ ꯂꯥꯛꯂꯣꯗꯅ꯫ ꯁꯨꯃꯣꯇꯤ ꯏꯃꯧ ꯅꯨꯄꯤꯁꯤꯅ ꯀꯨꯆꯨ ꯈꯔ ꯂꯩꯁꯟꯕꯁꯤꯗ ꯃꯄꯥꯟꯗꯒ ꯄꯨꯅ ꯆꯠꯄꯁꯦ ꯑꯩꯗꯤ ꯀꯌꯥ ꯇꯜꯂꯦꯅꯦ꯫ ꯍꯩꯃ ꯀꯔꯤ ꯋꯥꯅꯣꯅꯦ ꯏꯅꯝꯃꯅ ꯍꯥꯏꯔꯤꯗꯨꯕꯨ ꯀꯨꯆꯨ ꯃꯨꯕ ꯉꯧꯕ ꯍꯥꯏꯕꯁꯤꯕꯨ ꯅꯨꯄꯤ ꯃꯆꯥꯗꯨꯒꯤ ꯃꯔꯥꯜꯔꯣ ꯃꯤ ꯍꯥꯏꯕꯗꯨꯗꯤ ꯃꯕꯨꯛꯆꯦꯜ ꯁꯦꯡꯂꯒ ꯃꯤ ꯐꯔꯒ ꯂꯣꯏꯔꯦ ꯑꯗꯨꯒꯨꯝꯕ ꯀꯔꯤꯝ ꯈꯟꯕꯤꯔꯨꯅꯨ ꯏꯅꯝꯃ꯫ ꯑꯗꯣ ꯏꯅꯝꯃ ꯍꯌꯦꯡꯗꯣ ꯁꯣꯏꯗꯅ ꯂꯥꯛꯄꯤꯔꯣ ꯑꯩ ꯉꯥ ꯆꯥꯛ ꯂꯣꯏꯅ ꯂꯩꯗꯅ ꯊꯅꯝꯗꯣꯔꯕꯅꯤꯀꯣ꯫ ꯆꯟꯗ꯭ꯔꯕꯇꯤ ꯃꯊꯪ ꯅꯨꯃꯤꯠꯇ ꯃꯃꯧ ꯅꯨꯄꯤ ꯑꯗꯣ ꯄꯨꯗꯨꯅ ꯃꯆꯥꯅꯨꯄꯤꯒꯤ ꯃꯌꯨꯝꯗ ꯆꯠꯂꯝꯃꯤ꯫ ꯏꯅꯦꯆꯧꯕꯤ ꯂꯥꯛꯏꯔꯣ ꯆꯪꯉꯣ ꯆꯪꯉꯣ ꯀꯨꯏꯔ ꯃꯇꯨꯡꯗ ꯂꯥꯛꯄꯁꯤꯗ ꯑꯩꯗꯤ ꯑꯩꯈꯣꯏ ꯂꯝꯕꯤꯕꯨ ꯈꯪꯉꯤꯔꯥ ꯍꯥꯏꯅ ꯍꯪꯒꯦ ꯇꯧꯔꯤꯃꯤ꯫ ꯀꯩꯗꯧꯕꯩ ꯀꯥꯎꯗꯣꯏꯅꯣ ꯑꯁꯨꯝꯇ ꯂꯥꯛꯅ ꯂꯩꯔꯤꯁꯤꯕꯨ꯫ ꯑꯗꯣ ꯏꯅꯦꯆꯧꯕꯤ ꯃꯌꯥꯡ ꯅꯨꯄꯤꯁꯤꯗꯤ ꯊꯅꯝꯃꯒ ꯂꯥꯛꯄ ꯀꯩꯗꯧꯒꯦ ꯀꯣꯟ ꯐꯦꯡꯕ ꯅꯨꯄꯤꯁꯤꯕꯨ ꯑꯗꯨꯝ ꯂꯣꯏꯅꯗꯅ ꯂꯥꯛꯏꯗꯨꯕꯨ꯫ ꯃꯇꯥꯡ ꯑꯁꯤꯗ ꯆꯟꯗ꯭ꯔꯕꯇꯤꯒꯤ ꯃꯆꯥꯅꯨꯄꯤ ꯑꯗꯣ ꯊꯣꯛꯂꯛꯂꯝꯃꯤ꯫ ꯍꯦ ꯇꯣꯍꯩꯗꯦꯅꯦꯍꯦ ꯅꯪꯕꯨ ꯅꯆꯦꯅꯤꯅꯦꯍꯦ ꯅꯆꯦꯗ ꯑꯗꯨꯝꯅ ꯍꯥꯏꯅꯕ꯭ꯔꯣ ꯂꯥꯜꯂꯦ ꯍꯥꯏꯔꯨ꯫ ꯀꯩꯅꯣ ꯃꯨꯆꯤꯟꯀ ꯃꯨꯕꯗꯨꯗ ꯑꯩꯗꯤ ꯃꯌꯥꯡ ꯅꯨꯄꯤ ꯑꯣꯏꯕꯣꯔꯦ ꯍꯥꯏꯅ ꯍꯥꯏꯔꯤꯃꯤ ꯀꯩꯅꯣ ꯀꯔꯤ ꯂꯥꯜꯂꯒꯦ ꯑꯗꯨꯕꯨ꯫ ꯍꯦ ꯇꯥꯅꯤꯡꯗꯦ ꯕꯦꯚꯥꯔ ꯌꯥꯎꯗꯕ ꯃꯤ ꯎꯁꯤꯠꯇꯨꯕ ꯆꯪꯈ꯭ꯔꯣ ꯆꯣ꯫ ꯕꯦꯝ ꯁꯥꯎꯅꯨꯀꯣ ꯏꯆꯥ ꯅꯨꯄꯥꯁꯦ ꯈꯔ ꯉꯥꯎꯁꯟꯅꯕꯅꯤ ꯈꯪꯗꯅ ꯇꯧꯖꯔꯤꯅꯤ ꯅꯪ ꯁꯥꯎꯅꯨꯀꯣ꯫ ꯁꯥꯎꯗꯦꯗ ꯃꯥꯟꯙꯧ ꯀꯩꯗꯧꯕꯩ ꯁꯥꯎꯗꯣꯏꯅꯣ ꯑꯩꯅ ꯃꯨꯕꯁꯤꯗ ꯈꯪꯗꯅ ꯍꯥꯏꯖꯔꯤ ꯑꯣꯏꯔꯝꯅꯤ꯫ ꯏꯅꯝꯃ ꯆꯪꯉꯣ ꯁꯤꯗ ꯐꯝꯃꯣ ꯂꯥꯛꯑꯣ꯫ ꯉꯥꯏꯈꯣꯟꯍꯦ ꯃꯥꯂꯇꯤ ꯅꯪ ꯅꯃꯧ ꯅꯨꯄꯤꯁꯤꯡꯗꯨꯕꯨ ꯀꯗꯥꯏ ꯆꯠꯈ꯭ꯔꯒꯦ ꯏꯎꯄꯥꯁꯨ ꯃꯁꯛ ꯎꯗꯦ ꯀꯥꯏ ꯆꯠꯅꯈ꯭ꯔꯒꯦ꯫ ꯏꯅꯝꯃ ꯍꯥꯏꯔ ꯀꯥꯟꯅꯗꯦ ꯅꯧꯄꯥꯕꯨꯗꯤ ꯊꯕꯛꯇ ꯆꯠꯈꯤ ꯑꯗꯣ ꯏꯃꯧ ꯑꯅꯤꯁꯤꯗꯤꯅꯦ ꯌꯨꯝꯗ ꯃꯤ ꯂꯥꯛꯏ ꯀꯥꯏꯅ ꯍꯥꯏꯔꯗꯤ ꯔꯣꯀꯦꯠꯇꯒꯤ ꯍꯦꯟꯅ ꯌꯥꯡꯅ ꯃꯥꯏ ꯀꯥꯗ ꯄꯥꯏꯁꯟꯈꯤ ꯊꯕꯛ ꯁꯨꯅꯤꯡꯗꯕꯗ ꯍꯥꯏꯔ ꯀꯥꯟꯅꯗꯦ ꯏꯅꯝꯃ꯫ ꯍꯩꯃꯥ ꯃꯗꯨꯒ ꯊꯣꯡ ꯊꯥꯛꯄꯅ ꯀꯅꯥꯅ ꯇꯧꯔꯤꯕ꯫ ꯏꯅꯝꯃ ꯑꯩꯅ ꯉꯝꯗ ꯇꯞ ꯇꯞꯅ ꯇꯧꯔꯤꯁꯤꯅꯤ ꯆꯥꯛꯈꯨꯝꯗ ꯋꯥꯔꯤ ꯁꯥꯔꯨꯁꯤ ꯂꯥꯎ ꯏꯅꯝꯃ ꯑꯩ ꯇꯞ ꯇꯞꯅ ꯆꯥꯛ ꯊꯥꯡꯒꯠꯀꯦ꯫ ꯃꯥꯟꯙꯧ ꯏꯃꯥꯒ ꯂꯣꯏꯅꯅ ꯐꯝꯃꯒ ꯋꯥꯔꯤ ꯁꯥꯟꯅꯕꯤꯌꯣ ꯑꯩ ꯂꯩꯔꯤꯁꯤꯗꯤ ꯆꯥꯛ ꯍꯤꯟꯖꯥꯡꯗꯣ ꯑꯩ ꯊꯣꯡꯂꯛꯀꯦꯌꯦ ꯑꯁꯨꯛ ꯀꯨꯏꯔ ꯃꯇꯨꯡꯗ ꯐꯪꯅꯔꯒ ꯀꯩꯗꯧꯕꯩ ꯊꯕꯛ ꯁꯨꯗꯣꯏꯅꯣ ꯋꯥꯔꯤ ꯁꯥꯟꯅꯕꯤꯌꯨ ꯑꯩ ꯊꯣꯡꯂꯛꯀꯦ ꯃꯥꯟꯙꯧ꯫ ꯃꯥꯂꯇꯤ ꯅꯨꯄꯤ ꯃꯆꯥ ꯑꯗꯨꯒꯤ ꯃꯇꯧ ꯑꯗꯨ ꯎꯕꯗ ꯌꯥꯝ ꯍꯔꯥꯎꯔꯝꯃꯤ꯫ ꯃꯃꯧꯁꯤꯡꯗꯨꯅ ꯌꯨꯝꯗ ꯃꯤ ꯂꯥꯛꯂꯒ ꯃꯥꯏ ꯀꯥꯗꯒꯤ ꯊꯣꯛꯂꯛꯇꯦ ꯍꯥꯏꯕꯒꯤ ꯑꯃꯨꯛꯁꯨ ꯅꯨꯡꯉꯥꯏꯔꯝꯗꯦ꯫ ꯑꯅꯤꯇꯥ ꯆꯥꯛꯈꯨꯝ ꯆꯪꯗꯨꯅ ꯊꯣꯡ ꯊꯥꯛꯄ ꯇꯧꯔꯦ ꯍꯥꯏꯔꯒ ꯃꯅꯦꯝꯕꯣꯛ ꯑꯃꯁꯨꯡ ꯃꯃꯥꯟꯙꯧꯕꯨ ꯆꯥꯅꯕ ꯀꯧꯔꯝꯃꯤ꯫ ꯏꯅꯝꯃ ꯆꯥꯈꯠꯂꯣ ꯑꯩ ꯏꯆꯥ ꯏꯃꯧꯁꯤꯡꯁꯦ ꯑꯃꯨꯛꯇ ꯀꯧꯔꯨꯈꯤꯒꯦ꯫ ꯍꯩ ꯇꯥꯕ꯭ꯔꯥ ꯅꯣꯏ ꯐꯃꯨꯡꯗ ꯍꯤꯞꯄ ꯋꯥꯔꯗꯤ ꯆꯥꯛꯁꯦ ꯈꯔ ꯂꯧꯈꯠꯄꯤꯔꯔꯣ ꯂꯥꯛꯑꯣ ꯃꯤꯅ ꯑꯩꯈꯣꯏ ꯌꯨꯝꯗ ꯂꯥꯛꯑꯒ ꯊꯣꯡ ꯊꯥꯛꯇꯅ ꯇꯧꯕꯤꯔꯤꯁꯦ ꯅꯃꯥꯏꯗꯣ ꯏꯀꯥꯏꯗꯕꯅꯤꯅ ꯆꯥꯔꯣ ꯂꯥꯛꯑꯣ꯫ ꯃꯥꯂꯇꯤꯒꯤ ꯋꯥꯗꯣ ꯇꯥꯕꯗ ꯃꯃꯧ ꯅꯨꯄꯤ ꯑꯅꯤꯗꯨꯗꯤ ꯏꯀꯥꯏꯃꯟꯗꯅ ꯃꯥꯏ ꯀꯥꯗꯩ ꯊꯣꯛꯂꯛꯇ꯭ꯔꯦ꯫ ꯑꯗꯨꯕꯨ ꯃꯆꯥꯅꯨꯄꯥ ꯑꯅꯤꯗꯨꯗꯤ ꯊꯣꯛꯂꯛꯇꯨꯅ ꯃꯈꯣꯏꯒ ꯂꯣꯏꯅꯅ ꯄꯨꯂꯞ ꯆꯥꯃꯤꯟꯅꯔꯝꯃꯤ꯫ ꯏꯃꯥ ꯉꯁꯤꯒꯤ ꯆꯥꯛ ꯍꯤꯟꯖꯥꯡꯁꯤꯗꯤ ꯌꯥꯝ ꯊꯤꯅ ꯍꯥꯎꯔꯤꯌꯦ ꯑꯩ ꯐꯥꯎ ꯅꯇꯩꯃ ꯂꯥꯛꯄꯗꯩ ꯑꯁꯤꯒꯨꯝꯕ ꯆꯥꯛ ꯍꯤꯟꯖꯥꯡ ꯅꯣꯡꯃꯇ ꯆꯥꯕ ꯐꯪꯖꯗ꯭ꯔꯤꯌꯦ꯫ ꯏꯕꯨꯡꯉꯣ ꯅꯣꯏ ꯅꯨꯄꯤꯗꯨꯗꯤ ꯅꯣꯏꯅ ꯊꯛ ꯀꯥꯍꯟꯗꯅ ꯊꯣꯡ ꯊꯥꯛꯄꯗꯤ ꯂꯥꯏꯔꯗꯅ ꯊꯛꯁꯤ ꯈꯥꯁꯤꯐꯧ ꯈꯪꯂꯛꯇ꯭ꯔꯦ꯫ ꯅꯨꯄꯤ ꯃꯆꯥ ꯑꯁꯤꯗꯩ ꯊꯛꯁꯤ ꯈꯥꯁꯤ ꯕꯦꯚꯥꯔ ꯀꯥꯗꯣ ꯈꯔ ꯇꯝꯗꯅ ꯊꯣꯡ ꯊꯥꯛꯄ ꯀꯥꯗꯣ ꯈꯔ ꯇꯝꯖꯍꯧ ꯍꯥꯏꯔꯨ꯫ ꯑꯗꯨꯒ ꯅꯪꯅ ꯅꯆꯦꯁꯤꯒ ꯎꯁꯤꯠ ꯊꯑꯣꯏꯗꯅ ꯃꯌꯥꯡꯅꯤ ꯍꯥꯏꯅ ꯍꯥꯏꯔꯤꯃꯤꯅꯦ꯫ ꯏꯆꯦ ꯉꯁꯥꯏ ꯏꯆꯦꯗ ꯃꯌꯥꯡꯅꯤ ꯍꯥꯏꯅ ꯍꯥꯏꯈꯤꯕꯗꯣ ꯑꯩ ꯈꯪꯍꯧꯗꯅ ꯇꯧꯔꯤꯃꯤ ꯁꯥꯎꯅꯨꯀꯣ ꯏꯆꯦ꯫ ꯁꯥꯎꯗꯦꯗ ꯀꯩꯒꯤ ꯁꯥꯎꯗꯣꯏꯅꯣ ꯈꯪꯗꯅ ꯍꯥꯏꯕꯗꯨꯕꯨ꯫
kayata nungsiraba ingtappa angang non he. Mina chaydana ngangdana karem kathainadana tawrasu masasiga khajik phaw he asawba leite. Inama nang laibagi yam pharabani asigumba namau phangbase thaksi kasi naiba hauna lamchat khangba chagingjang thongba haire amatta chithaningai leite. Inama nang laibagi yam pharabani. ꯆꯟꯗ꯭ꯔꯄꯇꯤ ꯃꯃꯧꯅꯨꯄꯤ ꯑꯗꯣ ꯄꯨꯗꯨꯅ ꯃꯄꯥꯟ ꯊꯣꯛꯅꯤꯡꯂꯝꯗꯕꯗꯣ ꯉꯁꯤꯗꯤ ꯃꯥꯒꯤ ꯃꯃꯧꯅꯤ ꯍꯥꯏꯕꯗ ꯆꯥꯎꯊꯣꯛꯆꯔꯝꯃꯤ꯫ ꯕꯦꯃꯥ ꯃꯥꯟꯙꯧꯋꯥ ꯍꯥꯏꯒꯦ ꯇꯥꯎ ꯉꯧꯕ ꯃꯨꯕ ꯍꯥꯏꯕꯁꯤꯗꯤ ꯏꯁꯣꯔꯒꯤ ꯈꯨꯗꯣꯜꯅꯤ ꯃꯗꯨꯅ ꯅꯪ ꯃꯨꯏ ꯍꯥꯏꯗꯨꯅ ꯀꯔꯤꯝ ꯅꯨꯡꯉꯥꯏꯇꯕ ꯇꯧꯅꯨ ꯃꯤꯅ ꯇꯧꯕ ꯉꯝꯗꯕ ꯊꯕꯛ ꯀꯌꯥ ꯑꯃ ꯅꯪꯅ ꯇꯧꯔꯤꯁꯤꯅꯤ ꯃꯗꯨꯅ ꯃꯤꯑꯣꯏꯕ ꯍꯥꯏꯕꯁꯤꯗꯤ ꯀꯨꯆꯨ ꯀꯨꯃꯦꯟꯅ ꯁꯛ ꯇꯥꯛꯀꯗꯕ ꯅꯠꯇꯦ ꯃꯒꯨꯟꯅ ꯁꯛ ꯇꯥꯛꯀꯗꯕꯅꯤꯀꯣ